ꯁꯦꯅꯤꯇꯥꯏꯖꯔ ꯄꯤꯔꯣ, ꯃꯥꯏꯒ ꯄꯤꯔꯣ, ꯃꯃꯥ꯫ ꯃꯌꯥꯝ, ꯉꯁꯤꯁꯤ ꯑꯩꯈꯣꯏ ꯆꯦꯅ ꯑꯩꯈꯣꯏ ꯀꯛꯆꯤꯡꯒꯤ ꯄꯨꯂꯤꯁ ꯁ꯭ꯇꯦꯁꯟ, ꯑꯗꯒꯤ SDO office, DC office, ꯑꯗꯒꯤ ꯕꯦꯡꯛ ꯈꯔꯗ ꯁꯨꯝ ꯑꯩꯈꯣꯏ ꯆꯦꯅ ꯉꯝꯖꯕ ꯐꯦꯁ ꯃꯥꯁꯛꯀ ꯍꯦꯟ ꯁꯦꯅꯤꯇꯥꯏꯖꯔꯒ ꯄꯤꯔꯨꯁꯦꯅ ꯆꯠꯀꯦ ꯇꯧꯕꯅꯦ꯫ ꯑꯗꯣ ꯄꯤꯗꯧꯕ ꯄꯣꯠꯇꯣ ꯍꯥꯏꯐꯦꯠꯇꯪ ꯎꯠꯆꯔꯝꯒꯦ꯫ ꯁꯤꯒꯤ N95 ꯃꯥꯁꯛꯁꯦ, ꯁꯤꯁꯤ 170 ꯑꯃꯅꯦ, ꯑꯗꯨꯒ ꯁꯤꯒꯤ ꯍꯦꯟ ꯁꯦꯅꯤꯇꯥꯏꯖꯔꯁꯦ ꯃꯆꯥ ꯃꯆꯥꯅꯦ꯫ ꯁꯤꯒꯤꯁꯤ 315 ꯑꯃꯅꯦ, ꯑꯗꯨꯒ ꯁꯤꯁꯤꯅ ꯀꯩꯅꯣꯅꯦ, ꯁ꯭ꯄ꯭ꯔꯦꯗꯣ ꯑꯃ ꯁꯦꯅꯤꯇꯥꯏꯖꯔ ꯀꯥꯞꯊꯣꯛꯅꯕꯗꯣ, ꯑꯗꯨꯒꯤꯗꯣ ꯑꯍꯨꯝ ꯑꯃꯅꯦꯕ꯫ ꯑꯣꯐꯤꯁ ꯈꯔ ꯃꯤ ꯌꯥꯝ ꯂꯥꯛꯄ ꯑꯗꯨꯝꯕꯗ ꯄꯤꯔꯝꯒꯦ ꯇꯧꯕꯅꯦ, ꯄꯨꯂꯞ ꯊꯨꯡꯗ ꯇꯥꯔꯒꯁꯨ ꯑꯍꯨꯝ ꯑꯃꯅꯦ꯫ ꯑꯗꯨꯒ ꯁꯤꯒꯤ ꯃꯥꯁꯛ ꯑꯆꯝꯕꯁꯦ, ꯁꯤꯁꯦ 1000 ꯑꯃꯒ ꯍꯧꯖꯤꯛ ꯌꯦꯟꯊꯣꯛꯄ ꯆꯠꯀꯦ ꯇꯧꯕꯅꯦ꯫ ꯌꯦꯟꯊꯣꯛꯄ ꯅꯠꯇꯦ, ꯄꯤꯕ ꯆꯠꯀꯦ, ꯍꯧꯖꯤꯛ ꯄꯤꯕ ꯆꯠꯀꯦ ꯇꯧꯕꯅꯦ꯫ ꯑꯗꯨꯗꯤ ꯍꯧꯖꯤꯛ ꯑꯩꯈꯣꯏ ꯑꯃꯨꯛ ꯆꯠꯅꯉꯥꯏ ꯇꯧꯔꯒꯦ꯫ ꯑꯩ ꯚꯤꯗꯤꯑꯣ ꯑꯣꯏꯅꯗꯤ ꯅꯝꯖꯔꯛꯇ꯭ꯔꯦ, ꯑꯗꯨꯅ ꯐꯣꯇꯣ ꯑꯣꯏꯅ ꯍꯥꯞꯆꯔꯦ꯫ ꯉꯁꯤ ꯑꯩꯈꯣꯏꯅ ꯆꯠꯆꯗꯧꯔꯤꯁꯤꯅ ꯀꯛꯆꯤꯡ ꯄꯨꯂꯤꯁ ꯁ꯭ꯇꯦꯁꯟꯒ ꯄꯂꯦꯟꯒꯤ ꯄꯨꯂꯤꯁ ꯁ꯭ꯇꯦꯁꯟꯒꯗꯅꯦ꯫ ꯑꯗꯣ ꯑꯩꯈꯣꯏ ꯆꯦꯅ ꯊꯕꯛ ꯄꯨꯔꯤꯁꯦ ꯄꯂꯦꯟꯗꯅꯦꯕ, ꯑꯗꯨꯒꯤ ꯑꯗꯨꯝ ꯌꯥꯝꯕ ꯌꯥꯝꯗꯕ ꯑꯗꯨꯝ ꯑꯉꯝꯕ ꯈꯔ ꯄꯂꯦꯟ ꯄꯨꯂꯤꯁ ꯁ꯭ꯇꯦꯁꯟꯗꯁꯨ ꯄꯤꯔꯝꯒꯦ ꯇꯧꯕꯅꯦ꯫ ꯑꯗꯨꯗꯤ ꯉꯁꯤꯗꯤ ꯅꯣꯡꯁꯨ ꯄꯠꯂꯤ ꯄꯠꯂꯤ ꯇꯥꯏ꯫ ꯑꯗꯣ ꯑꯩꯈꯣꯏ ꯀꯛꯆꯤꯡꯒꯤ DC ꯑꯅꯧꯕ ꯑꯃ ꯂꯥꯛꯑꯦꯕ, ꯑꯗꯨꯒꯤ DC ꯑꯣꯐꯤꯁꯇꯅꯦ ꯍꯧꯖꯤꯛ ꯆꯠꯆꯔꯤꯁꯤꯅ꯫ ꯑꯩꯈꯣꯏ ꯆꯦꯁꯦ ꯂꯩꯔꯦ꯫ ꯍꯧꯖꯤꯛ ꯌꯧꯁꯤꯜꯂꯛꯑꯦ꯫ ꯍꯧꯖꯤꯛ ꯑꯩꯈꯣꯏꯅ ꯂꯥꯛꯏꯁꯤꯅ ꯀꯛꯆꯤꯡ ꯕꯖꯥꯔꯗꯅꯦ꯫ ꯑꯩꯈꯣꯏ ꯀꯛꯆꯤꯡ ꯕꯖꯥꯔꯒꯤ ꯄꯣꯠꯐꯝ ꯐꯝꯕꯤ ꯏꯃꯥ ꯏꯕꯦꯟꯁꯤꯡꯗꯨꯁꯨ ꯃꯥꯛꯁ ꯑꯃꯃꯝꯗꯪ ꯄꯤꯔꯝꯒꯦ ꯇꯧꯕꯅꯦ꯫ ꯑꯗꯣ ꯑꯩꯈꯣꯏ ꯀꯛꯆꯤꯡꯒꯤ ꯏꯃꯥ ꯏꯕꯦꯟ ꯐꯝꯕꯁꯤꯡꯗꯨꯗ ꯀꯩꯀꯩ ꯄꯣꯠ ꯌꯣꯜꯂꯤ ꯌꯥꯎꯒꯦ, ꯑꯗꯩ ꯀꯛꯆꯤꯡ ꯕꯖꯥꯔꯗ ꯀꯩꯀꯩ ꯐꯪꯉꯦ, ꯑꯗꯨ ꯃꯌꯥꯝ ꯁꯨꯝ ꯌꯦꯡꯃꯤꯟꯅꯕ ꯑꯣꯏꯅ ꯑꯩ ꯃꯥꯛꯁ ꯑꯃꯃꯝ ꯁꯨꯝ ꯄꯤꯔꯝꯒꯦ꯫ ꯑꯗꯨꯗꯤ ꯃꯌꯥꯝ ꯀꯛꯆꯤꯡ ꯕꯖꯥꯔ ꯃꯅꯨꯡ ꯑꯃꯨꯛ ꯌꯦꯡꯃꯤꯟꯅꯔꯁꯦ꯫ ꯑꯗꯣ ꯃꯌꯥꯝ, ꯑꯩ ꯍꯦꯟ ꯒ꯭ꯂꯕꯁꯀꯨꯝꯕꯁꯨ ꯑꯃ ꯎꯞꯆꯗ꯭ꯔꯦ꯫ ꯃꯌꯥꯝꯗ ꯄꯤꯕꯁꯦ ꯑꯗꯨꯝ ꯃꯔꯛ ꯃꯔꯛꯇ ꯈꯨꯠꯁꯦ ꯁꯦꯅꯤꯇꯥꯏꯖ ꯑꯣꯏꯅ ꯇꯧꯔꯒ ꯑꯣꯏꯅ ꯑꯗꯨꯝ ꯄꯤꯖꯔꯒꯦ꯫ ꯁꯦꯅꯤꯇꯥꯏꯖꯔ ꯑꯃꯒ ꯄꯤꯌꯨ꯫ ꯁꯤꯅ ꯑꯩꯈꯣꯏꯒꯤ ꯀꯛꯆꯤꯡꯒꯤ ꯍꯩ ꯔꯥ, ꯁꯦꯝ, ꯀꯣꯝꯂꯥ, ꯌꯨꯕꯤ, ꯀꯤꯍꯣꯝ ꯀꯩꯀꯥ ꯌꯣꯟꯕ ꯃꯐꯝꯅꯦ꯫ ꯑꯕꯦꯝ, ꯁꯤ ꯀꯩꯅꯣꯁꯤ ꯄꯤꯌꯣ꯫ ꯁꯤ ꯊꯦꯂꯥ ꯒꯥꯔꯤ ꯏꯂꯤꯁꯤꯁꯨ ꯄꯤꯕꯤꯌꯣ꯫ ꯄꯤꯒꯦ, ꯄꯤꯒꯦ꯫ ꯀꯣꯔꯣꯅꯥ ꯃꯅꯨꯡ ꯑꯣꯏꯔꯁꯨ ꯕꯖꯥꯔꯁꯤꯗꯤ ꯐꯖꯅ ꯆꯤꯜ ꯂꯩꯔꯝꯃꯦ꯫ ꯑꯩꯗꯤ ꯕꯖꯥꯔ ꯄꯥꯡ ꯆꯠꯇꯦꯕ, ꯑꯗꯨꯅ ꯁꯨꯃꯥꯏꯅ ꯆꯤꯜꯂꯝꯅꯦꯗꯤ ꯈꯜꯂꯨꯗꯕꯅꯦ꯫ ꯑꯕꯦꯝ, ꯑꯁꯤꯗ ꯑꯃ ꯋꯥꯠꯍꯧꯔꯦ꯫ ꯑꯕꯦꯝ꯫ ꯑꯩꯈꯣꯏ ꯆꯦꯅꯦ ꯃꯅꯤꯡꯗ ꯀꯟꯅ ꯀꯧꯔꯤꯁꯦ꯫ ꯁꯤ, ꯁꯤ, ꯁꯤ꯫ ꯁꯤ, ꯁꯤ꯫ ꯃꯤ ꯂꯩꯇꯕ ꯍꯥꯏꯁꯨ ꯊꯅꯝꯃꯣ꯫ ꯃꯄꯥꯟ ꯊꯣꯛ ꯆꯠꯂꯝꯒꯅꯦꯕ꯫ ꯄꯤꯔꯛꯀꯦ, ꯄꯤꯔꯛꯀꯦ꯫ ꯑꯗꯨꯒ ꯁ꯭ꯋꯥꯏꯁꯤꯗꯅ ꯑꯗꯨꯝ ꯆꯥꯁꯨꯕꯤ ꯕꯣꯔꯥꯒꯨꯝꯕ ꯌꯣꯟꯕ ꯃꯣꯏ ꯑꯃ ꯑꯅꯤ ꯐꯝꯃꯦ꯫ ꯑꯗꯨꯒ ꯍꯧꯖꯤꯛꯀꯤ ꯍꯩ ꯌꯣꯟꯕꯒꯤ ꯑꯣꯄꯣꯖꯤꯠ ꯂꯣꯝꯁꯦ, ꯁꯤꯗꯅ ꯏꯟꯁꯥꯡ ꯅꯥꯄꯤ ꯌꯣꯟꯕ ꯏꯃꯥ ꯏꯕꯦꯟ ꯃꯌꯥꯝ ꯐꯝꯃꯦ꯫ ꯁꯤ ꯍꯧꯖꯤꯛ ꯏꯁꯄ꯭ꯔꯦ ꯑꯃ ꯄꯤꯔꯝꯒꯦꯔꯣ? ꯃꯥꯗꯤ ꯑꯩꯗꯤ ꯊꯦꯂꯥ ꯇꯧꯗꯣꯏꯅꯤꯗ꯫ ꯏꯁꯄ꯭ꯔꯦ ꯑꯃ ꯄꯥꯏꯌꯨ, ꯌꯥꯝ ꯇꯣꯏꯅ ꯁꯤꯖꯤꯟꯅꯧ ꯍꯥꯏꯌꯨ꯫ ꯂꯥꯛꯀꯅꯤ, ꯂꯥꯛꯀꯅꯤ꯫ ꯁꯦꯅꯤꯇꯥꯏꯖꯔ ꯑꯃ ꯄꯤꯔꯝꯃꯨꯅꯦ꯫ ꯁꯦꯅꯤꯇꯥꯏꯖꯔ ꯄꯤꯔꯣ, ꯃꯥꯏꯒ ꯄꯤꯔꯣ, ꯃꯥꯏꯒ꯫ ꯍꯣꯏ, ꯍꯣꯏ, ꯍꯣꯏ꯫ ꯑꯗꯨꯒ ꯁꯣꯝ ꯃꯅꯨꯡꯂꯣꯝꯁꯤꯗꯅ ꯑꯩꯈꯣꯏꯒꯤ ꯃꯣꯔꯦꯒꯤ ꯑꯆꯥꯄꯣꯠ, ꯑꯗꯨꯝ ꯑꯉꯥꯡꯅ ꯄꯥꯝꯗꯧꯕ ꯑꯆꯥꯄꯣꯠ ꯃꯈꯜ ꯃꯈꯜ ꯑꯗꯨꯃꯥꯏꯅ ꯌꯣꯟꯐꯝꯅꯦ꯫ ꯑꯗꯨꯒ ꯁ꯭ꯋꯥꯏꯁꯤꯗꯩꯅ ꯑꯃꯨꯛ ꯀ꯭ꯋꯥ ꯌꯣꯟꯕ ꯑꯃꯨꯛ ꯍꯧꯔꯦ꯫ ꯁꯤ ꯄꯔꯦꯡꯁꯤ ꯑꯃꯨꯛ ꯁꯥꯡꯅ ꯑꯃꯨꯛ ꯃꯇꯠ ꯈꯔ ꯑꯃꯨꯛ ꯀ꯭ꯋꯥ ꯌꯣꯟꯐꯝꯅꯦ꯫ ꯑꯗꯨꯏꯁꯨ ꯊꯅꯝꯃꯣ, ꯑꯗꯨꯏꯗꯤ꯫ ꯑꯗꯨ ꯊꯅꯝꯃꯣ꯫ ꯌꯥꯏ, ꯌꯥꯏ꯫ ꯑꯔꯦ, ꯑꯗꯨ ꯄꯤꯈꯣ, ꯃꯥꯁ꯫ ꯑꯪꯀꯜ, ꯑꯝꯇ ꯉꯥꯏꯈꯣ, ꯑꯪꯀꯜ꯫ ꯇꯥꯔꯦ, ꯃꯥꯁ ꯆꯠꯈ꯭ꯔꯦ꯫ ꯌꯣꯡ ꯌꯥꯏꯅꯦ, ꯑꯥꯏꯗꯤ꯫ ꯑꯕꯦ, ꯁꯤꯒꯤ ꯑꯃ ꯊꯅꯝꯃꯣ꯫ ꯃꯁꯥ ꯂꯩꯇ꯭ꯔꯁꯨ ꯊꯅꯝꯃꯣ, ꯑꯗꯨꯝ ꯂꯧꯖꯅꯤ꯫ ꯁꯤ ꯄꯔꯦꯡ, ꯁꯤ ꯄꯔꯦꯡ ꯂꯣꯏꯊꯣꯛꯈ꯭ꯔꯁꯤ꯫ ꯁꯣꯝ ꯅꯥꯀꯟꯁꯤꯗꯅ ꯑꯩꯈꯣꯏꯒꯤ ꯉꯥ ꯑꯆꯪꯕ ꯑꯇꯦꯛꯄ ꯌꯣꯟꯐꯝꯅꯦ꯫ ꯑꯃꯈꯛꯇꯪ꯫ ꯁꯣꯝꯁꯤꯅ ꯀꯕꯣꯛ ꯌꯣꯟꯐꯝꯅꯦ꯫ ꯑꯩꯈꯣꯏ ꯀꯛꯆꯤꯡꯒꯤ ꯀꯕꯣꯛ ꯍꯤꯡꯇꯣꯠ ꯍꯥꯏꯔꯒ ꯆꯨꯍꯤꯒ ꯇꯧꯔꯒ ꯈꯔ ꯄꯦꯠꯂꯞ ꯇꯣꯟꯅꯞ ꯅꯞ ꯂꯥꯎꯕ ꯀꯕꯣꯛꯇꯣ, ꯑꯗꯨꯏꯗꯨꯁꯨ ꯌꯥꯎꯔꯦ꯫ ꯑꯗꯨꯒ ꯑꯇꯣꯞꯄ ꯑꯀꯟꯕ, ꯑꯗꯒꯤ ꯆꯥꯛꯍꯥꯎꯒꯤ ꯀꯕꯣꯛ ꯃꯈꯜ ꯃꯌꯥꯝ ꯐꯪꯉꯦ ꯁ꯭ꯋꯥꯏꯗ꯫ ꯏꯅꯝ, ꯏꯅꯝ ꯑꯃ ꯄꯤꯈ꯭ꯔꯣ꯫ ꯑꯗꯨꯒ ꯁꯣꯝ ꯅꯥꯀꯟꯁꯤꯅ ꯑꯩꯈꯣꯏ ꯁꯣꯏꯕꯨꯝ, ꯍꯔꯤꯕꯣꯞ ꯌꯣꯟꯐꯝꯅꯦ꯫ ꯑꯗꯨ ꯁꯤꯒꯤ ꯃꯔꯛꯁꯤꯗꯗꯤ ꯑꯗꯨꯝ ꯃꯤꯛꯁ ꯇꯧꯔꯒ ꯌꯣꯜꯂꯦ꯫ ꯑꯗꯨꯝ ꯂꯣꯁꯟꯒꯨꯝꯕꯁꯨ ꯌꯣꯜꯂꯤ, ꯑꯗꯒꯤ ꯀ꯭ꯋꯥꯁꯨ ꯌꯣꯜꯂꯦ ꯁ꯭ꯋꯥꯏꯗ, ꯑꯗꯒꯤ ꯑꯁ꯭ꯋꯥꯏ ꯃꯅꯤꯡꯋꯥꯏꯁꯤꯗꯅ ꯁꯅꯥ ꯈꯨꯖꯤ ꯑꯔꯨꯞꯄꯗꯣ ꯑꯗꯨꯁꯨ ꯌꯣꯜꯂꯦ꯫ ꯁꯣꯝ ꯃꯇꯥꯏꯔꯣꯝ ꯃꯌꯥꯏꯔꯣꯝꯁꯤꯗꯅ ꯀꯩꯅꯣ ꯌꯣꯟꯕ, ꯁꯣꯏꯕꯨꯝꯒꯨꯝꯕ ꯌꯣꯟꯕ꯫ ꯃꯅꯨꯡ ꯆꯪꯈ꯭ꯔꯒꯅ ꯁꯤꯗ ꯑꯩꯈꯣꯏꯒꯤ ꯍꯋꯥꯏ ꯊꯥꯅꯕ ꯃꯔꯨꯒꯨꯝꯕ ꯑꯗꯨꯝꯕꯁꯨ ꯃꯌꯥꯝ ꯌꯣꯟꯕꯅꯦ꯫ ꯑꯗꯨꯒ ꯁꯣꯝ ꯅꯥꯀꯟꯁꯤꯗꯅ ꯑꯩꯈꯣꯏ ꯁꯤꯡꯖꯨ ꯕꯣꯔꯥ ꯌꯣꯜꯂꯦ, ꯑꯗꯒꯤ ꯑꯩꯈꯣꯏ ꯀꯛꯆꯤꯡꯒꯤ ꯆꯥꯁꯨꯕꯤꯗꯣ ꯑꯗꯨꯁꯨ ꯐꯪꯉꯦ ꯁꯤꯗ꯫ ꯑꯗꯨꯒ ꯁ꯭ꯋꯥꯏ ꯃꯆꯤꯟꯁꯤꯗꯅ ꯑꯩꯈꯣꯏꯒꯤ ꯃꯪꯒꯜ, ꯆꯅꯥ, ꯃꯣꯏ ꯑꯉꯧꯕ ꯑꯄꯣꯛꯄꯗꯣ, ꯗ꯭ꯔꯥꯏ ꯑꯣꯏꯕꯗꯣ ꯑꯗꯨꯏꯗꯣ ꯌꯣꯜꯂꯦ꯫ ꯁꯤ ꯃꯔꯛꯁꯤꯗꯅ ꯑꯩꯈꯣꯏꯒꯤ ꯚꯦꯖꯤꯇꯦꯕꯜ ꯌꯣꯜꯂꯦ꯫ ꯁꯤ ꯁ꯭ꯋꯥꯏꯁꯤꯗꯁꯨ ꯒꯖꯔꯒꯨꯝꯕ, ꯁꯤꯗ ꯎꯔꯤꯕ ꯈꯥꯃꯦꯟꯁꯤꯟ, ꯑꯗꯨꯒ ꯇꯤꯜꯍꯧ, ꯑꯂꯨ, ꯑꯗꯒꯤ ꯁꯤꯡꯒꯨꯝꯕ ꯌꯣꯟꯐꯝꯅꯦ꯫ ꯑꯁꯤꯒꯤ ꯃꯣꯏꯒꯤ ꯍꯧꯖꯤꯛ ꯐꯝꯃꯤꯁꯤꯒꯤ ꯃꯅꯤꯡꯂꯣꯝ ꯑꯣꯟꯁꯤꯜꯂꯒ ꯐꯝꯕ ꯀꯥꯡꯕꯨꯁꯦ, ꯑꯁꯤꯁꯨ ꯁꯤꯡ ꯑꯌꯥꯝꯕ ꯌꯣꯜꯂꯦ꯫ ꯑꯁꯣꯝ ꯑꯣꯟꯊꯣꯛꯈꯩꯁꯤꯗꯅ꯫ ꯑꯗꯨꯒ ꯁ꯭ꯋꯥꯏꯁꯤꯅ ꯑꯃꯨꯛ, ꯃꯆꯤꯟꯁꯤꯗꯅ ꯑꯃꯨꯛ ꯉꯥ ꯑꯀꯪꯕ ꯌꯣꯟꯐꯝꯅꯦ꯫ ꯉꯥ ꯑꯁꯣꯛ ꯈꯔ ꯂꯩꯔꯦ꯫ ꯁꯤꯅ ꯆꯐꯨ ꯌꯣꯟꯐꯝꯅꯦ꯫ ꯃꯣꯏꯁꯦ ꯒꯝꯂꯥꯒꯨꯝꯕꯁꯨ ꯑꯗꯨꯝ ꯌꯣꯟꯕꯅꯦ ꯁꯥꯔꯒ, ꯉꯁꯤꯗꯤ ꯎꯗꯦ꯫ ꯑꯗꯨꯒ ꯁꯣꯝꯁꯤꯅ ꯑꯩꯈꯣꯏꯒꯤ ꯆꯤꯡꯒꯤ ꯑꯗꯒꯤ ꯃꯨꯁꯂꯤꯝ ꯏꯃꯥ ꯏꯕꯦꯟ, ꯏꯆꯦ, ꯏꯟꯗꯣꯝꯆꯥ ꯃꯌꯥꯝꯒꯤ ꯄꯣꯠꯐꯝ ꯐꯝꯐꯝꯅꯦ ꯁꯣꯝ ꯅꯥꯀꯟꯁꯦ꯫ ꯑꯗꯣ ꯁꯤꯒꯤ ꯃꯐꯝꯁꯤꯗꯤ ꯑꯌꯥꯝꯕ ꯑꯌꯨꯛꯇꯗ ꯑꯣꯏꯅ ꯐꯝꯃꯦ꯫ ꯃꯣꯏꯒꯤ ꯑꯌꯨꯛꯇ ꯄꯣꯠꯁꯤꯡꯁꯦ ꯄꯨꯂꯞ ꯄꯨꯊꯔꯛꯑꯒ ꯑꯩꯈꯣꯏꯒꯤ ꯀꯛꯆꯤꯡꯒꯤ ꯑꯩꯈꯣꯏ ꯄꯣꯠ ꯌꯣꯟꯕꯁꯤꯡꯁꯦ ꯑꯁꯤꯅꯁꯨ ꯑꯌꯥꯝꯕ ꯄꯨꯂꯞ ꯄꯨꯂꯞ ꯂꯧꯁꯤꯟꯕꯁꯨ ꯌꯥꯎꯋꯦ꯫ ꯑꯗꯨꯒ ꯑꯗꯨꯝ ꯑꯩꯈꯣꯏ ꯑꯗꯨꯝ ꯆꯠꯇꯥꯔꯗꯤ, ꯑꯌꯨꯛ ꯉꯟꯅ ꯆꯠꯇꯥꯔꯗꯤ ꯁꯤꯗꯅ ꯍꯣꯡꯅꯗꯤ ꯐꯪꯉꯦꯕ, ꯃꯣꯏꯗꯩ ꯗꯥꯏꯔꯦꯛ ꯂꯧꯍꯧ ꯇꯥꯔꯗꯤ꯫ ꯑꯗꯨ ꯁꯤꯅ ꯅꯨꯡꯊꯤꯟꯗꯗꯤ ꯀꯌꯥ ꯐꯝꯗꯦ, ꯑꯌꯨꯛꯇ ꯑꯣꯏꯅ ꯐꯝꯕ ꯃꯐꯝꯅꯤ꯫ ꯑꯕꯦ, ꯀ꯭ꯋꯥ ꯌꯣꯟꯕ ꯑꯥꯗ ꯑꯃꯒ ꯂꯩ꯫ ꯍꯔꯤꯕꯣꯞ ꯂꯩꯈꯤꯒꯦ ꯇꯧꯕꯅꯦ꯫ ꯍꯔꯤꯕꯣꯞꯁꯤ 50ꯒꯤ ꯑꯍꯨꯝ ꯇꯧꯏ ꯍꯥꯏꯌꯦ꯫ ꯑꯗꯣ ꯏꯟꯗꯣꯝꯆꯥꯁꯤꯅ ꯍꯩꯀꯨꯁꯨ ꯆꯥꯅꯕ ꯍꯥꯞꯄꯤꯔꯛꯑꯦ ꯐꯅꯌꯥꯝꯅ꯫ ꯑꯗꯨꯒ ꯁ꯭ꯋꯥꯏꯁꯤꯅ ꯑꯩꯈꯣꯏꯒꯤ ꯄ꯭ꯂꯥꯁꯇꯤꯛꯀꯤ ꯄꯣꯠ ꯌꯣꯟꯐꯝꯅꯦ꯫ ꯑꯗꯨꯝ ꯁꯥꯄꯣꯟ ꯀꯦꯞꯀꯨꯝꯕ ꯑꯗꯨꯝ ꯃꯌꯥꯝꯁꯨ ꯎꯕꯤꯔꯝꯃꯅꯤ꯫ ꯁꯤꯗ ꯌꯥꯜꯂꯤꯕ ꯕꯥꯁꯀꯦꯠ, ꯑꯗꯒꯤ ꯃꯒ, ꯕ꯭ꯔꯁ, ꯑꯗꯨꯝ ꯑꯗꯩ ꯑꯉꯥꯡꯒꯤ ꯁꯥꯟꯅꯄꯣꯠꯀꯨꯝꯕꯁꯨ ꯁ꯭ꯋꯥꯏꯗ ꯄꯨꯂꯞ ꯐꯪꯉꯦ꯫ ꯑꯗꯨꯒ ꯁꯣꯝꯁꯤꯅ ꯃꯣꯔꯣꯛ ꯌꯣꯟꯐꯝꯅꯦ꯫ ꯁꯤꯗ ꯃꯌꯥꯝ ꯎꯕꯤꯔꯤꯁꯦ ꯎ ꯃꯣꯔꯣꯛ ꯂꯩꯁꯦ, ꯑꯁꯤꯗ ꯑꯇꯦꯛꯄ, ꯑꯀꯪꯕ ꯃꯣꯔꯣꯛ, ꯎ ꯃꯣꯔꯣꯛ ꯐꯪꯐꯝꯅꯦ꯫ ꯑꯗꯣ ꯃꯅꯨꯡ ꯆꯪꯁꯤꯟꯈ꯭ꯔꯒ ꯑꯇꯣꯞꯄ ꯄꯣꯠꯁꯨ ꯑꯗꯨꯝ ꯌꯣꯟꯗꯤ ꯌꯣꯜꯂꯦ꯫ ꯑꯕꯦ, ꯁꯤꯗ ꯃꯥꯛꯁ ꯑꯃ ꯋꯥꯠꯍꯧꯔꯦ꯫ ꯃꯈꯥ ꯀꯥꯏꯗꯩ? ꯃꯃꯥꯡꯒꯤꯁꯤꯅ ꯂꯐꯣꯏ ꯌꯣꯟꯐꯝꯅꯦ꯫ ꯂꯐꯣꯏ ꯃꯌꯥꯝ ꯌꯣꯜꯂꯦ꯫ ꯍꯧꯖꯤꯛꯀꯥꯟꯁꯤ ꯂꯐꯣꯏꯁꯦ ꯇꯥꯡꯗꯤ ꯇꯥꯡꯉꯦ꯫ ꯑꯗꯨꯝ ꯃꯣꯏ ꯂꯐꯥꯡꯗ 80, 100 ꯁꯨꯃꯥꯏꯅ ꯄꯤ꯫ ꯌꯥꯝ ꯇꯥꯡꯈꯔꯦ ꯂꯐꯣꯏꯁꯨ꯫ ꯑꯗꯨꯒ ꯎꯆꯥꯟꯁꯨ ꯐꯪꯉꯦ, ꯑꯗꯨꯒ ꯍꯩꯀꯨꯒꯨꯝꯕꯁꯨ ꯑꯗꯨꯝ ꯐꯪꯉꯦ ꯁ꯭ꯋꯥꯏꯁꯤꯗ, ꯍꯩꯅꯤꯡꯒꯨꯝꯕ, ꯑꯗꯒꯤ ꯍꯩꯇꯨꯞꯀꯨꯝꯕ, ꯑꯗꯨꯝ ꯃꯇꯝ ꯃꯇꯝꯒꯤ ꯍꯩꯗꯣ ꯑꯗꯨꯁꯨ ꯑꯗꯨꯝ ꯐꯪꯉꯦ, ꯑꯗꯒꯤ ꯎꯆꯥꯟꯁꯨ ꯐꯪꯉꯦ꯫ ꯑꯗꯨꯒ ꯍꯩꯃꯥꯡꯒꯨꯝꯕ, ꯑꯗꯒꯤ ꯀꯪꯂꯥꯌꯦꯟ ꯑꯀꯪꯕꯗꯣ ꯑꯗꯨꯁꯨ ꯁ꯭ꯋꯥꯏꯗ ꯑꯗꯨꯝ ꯐꯪꯉꯦ꯫ ꯁꯣꯝꯒꯤꯁꯤꯅ ꯊꯥꯡ ꯌꯣꯟꯐꯝꯅꯦ꯫ ꯊꯥꯡ, ꯑꯗꯒꯤ ꯆꯦꯒꯞ, ꯑꯗꯒꯤ ꯈꯥꯕꯩ ꯀꯩꯀꯥ ꯄꯨꯂꯞ ꯐꯪꯉꯦ꯫ ꯑꯗꯨꯒ ꯁꯤ ꯃꯅꯨꯡ ꯂꯣꯝ ꯁꯨꯝ ꯆꯪꯈ꯭ꯔꯒꯅ ꯃꯩꯐꯨ ꯐꯪꯉꯦ꯫ ꯑꯗꯨꯒ ꯁꯣꯝꯒꯤ ꯃꯆꯤꯟꯁꯤꯗꯅ ꯑꯩꯈꯣꯏꯒꯤ ꯐꯛ, ꯑꯗꯒꯤ ꯄꯣꯂꯥꯡ, ꯊꯨꯝꯃꯣꯛ ꯀꯩꯀꯥ ꯃꯌꯥꯝ ꯐꯪꯉꯦ꯫ ꯁ꯭ꯋꯥꯏꯁꯤꯗꯅ ꯑꯩꯈꯣꯏ ꯌꯣꯠꯁꯨꯕꯤꯁꯨ ꯌꯥꯎꯔꯤ ꯃꯥꯜꯂꯦ꯫ ꯑꯗꯨꯝ ꯌꯣꯠꯀꯤ ꯊꯥꯡ ꯇꯦꯟ ꯃꯌꯥꯝ ꯑꯃ ꯐꯪꯉꯦ ꯁ꯭ꯋꯥꯏꯁꯤꯗ ꯀꯩ ꯀꯩꯅꯣ꯫ ꯄꯥꯜꯂꯦ, ꯄꯥꯜꯂꯦ꯫ ꯁꯣꯝꯁꯤꯅ ꯑꯩꯈꯣꯏꯒꯤ ꯀꯦꯅꯕ, ꯑꯗꯒꯤ ꯈꯨꯖꯤ, ꯁꯝꯐꯥꯕꯤ, ꯑꯗꯩ ꯅꯨꯄꯤꯒꯤ ꯁꯝ ꯄꯨꯟꯅꯕ ꯂꯤꯛ, ꯑꯗꯨꯝ ꯃꯦꯀꯞ ꯀꯩꯀꯔꯥ, ꯑꯗꯒꯤ ꯃꯤꯡꯁꯦꯟꯒꯨꯝꯕ, ꯑꯗꯨꯝꯕ ꯃꯌꯥꯝ ꯑꯃ ꯌꯣꯟꯐꯝꯅꯦ꯫ ꯁꯣꯝꯒꯤꯁꯤꯅ ꯐꯤꯔꯣꯟ, ꯐꯨꯔꯤꯠ ꯈꯣꯡꯒ꯭ꯔꯥꯎ ꯌꯣꯟꯐꯝꯅꯦ꯫ ꯑꯗꯣ ꯍꯧꯖꯤꯛ ꯑꯩꯈꯣꯏꯒꯤ ꯃꯌꯥꯝꯅ ꯂꯥꯟꯊꯦꯡꯅꯔꯤꯕ ꯀꯣꯔꯣꯅꯥ ꯚꯥꯏꯔꯁ ꯍꯥꯏꯔꯤꯕ ꯂꯥꯏꯅꯥꯁꯤꯅ ꯑꯩꯈꯣꯏꯒꯤ ꯄ꯭ꯔꯖꯥ ꯃꯌꯥꯝꯗꯁꯨ ꯑꯋꯥꯕ ꯃꯌꯥꯝ ꯑꯃ ꯄꯤꯔꯤ꯫ ꯑꯗꯨꯅ ꯑꯩꯈꯣꯏꯒꯤ ꯍꯧꯖꯤꯛꯀꯤ ꯀꯣꯔꯣꯅꯥ ꯚꯥꯏꯔꯁ ꯂꯥꯏꯅꯥꯁꯤꯒ ꯃꯔꯤ ꯂꯩꯅꯅ ꯃꯌꯥꯝꯅ ꯃꯇꯦꯡ ꯄꯥꯡꯍꯟꯅꯤꯡꯕ ꯂꯩ ꯇꯥꯔꯒꯁꯨ ꯑꯗꯨꯝ ꯀꯃꯦꯟꯇ ꯁꯤꯌꯔ ꯇꯧꯕꯤꯔꯛꯑꯣ, ꯍꯥꯏꯗꯤ ꯐꯖꯕ ꯑꯥꯏꯗꯤꯌꯥ ꯂꯩꯔꯒꯁꯨ ꯑꯗꯨꯝ ꯁꯤꯌꯔ ꯇꯧꯕꯤꯔꯛꯑꯣ꯫ ꯑꯗꯣ ꯃꯌꯥꯝꯅ ꯄꯥꯡꯍꯟꯅꯤꯡꯕ ꯑꯗꯒꯤ ꯍꯥꯏꯔꯛꯄ ꯈꯨꯗꯤꯡꯃꯛꯇꯣ ꯑꯩꯈꯣꯏꯅ ꯃꯇꯦꯡ ꯄꯥꯡꯕ ꯉꯝꯒꯅꯤ ꯍꯥꯏꯕꯗꯤ ꯅꯠꯆꯗꯦ꯫ ꯑꯗꯣ ꯑꯗꯨꯝ ꯉꯝꯕ ꯂꯩꯔꯒꯗꯤ ꯑꯗꯨꯝ ꯄꯥꯡꯖꯔꯛꯀꯦ꯫ ꯑꯗꯨꯒ ꯇꯨꯡꯗꯁꯨ ꯁꯤꯗꯒꯤ ꯍꯦꯟꯅ ꯃꯇꯦꯡ ꯄꯥꯡꯕ ꯉꯝꯕꯁꯨ ꯑꯣꯏꯖꯒꯦ꯫ ꯑꯗꯨꯗꯤ ꯃꯌꯥꯝ, ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫